ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯁ꯭ꯇꯦꯠ ꯑꯁꯤꯗꯁꯨ ꯔꯥꯁꯇ꯭ꯔꯤꯌꯥ ꯑꯦꯛꯇꯥ ꯗꯤꯋꯁ ꯄꯥꯂꯟ ꯊꯧꯔꯝ ꯑꯃꯁꯨꯡ ꯔꯥꯁꯇ꯭ꯔꯤꯌꯥ ꯁꯪꯀꯜꯞ ꯗꯤꯋꯁ ꯄꯥꯂꯟ ꯊꯧꯔꯝ ꯄꯥꯡꯊꯣꯛꯈ꯭ꯔꯦ꯫ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ office building chief minister N ꯕꯤꯔꯦꯟꯅ video conference ꯈꯨꯠꯊꯥꯡꯗ ꯁꯪꯒꯥꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯣꯄꯣꯖꯤꯁꯟ ꯄꯥꯔꯇꯤꯁꯤꯡ ꯄꯨꯜꯋꯥꯃꯥꯒꯤ ꯁꯍꯤꯗꯁꯤꯡꯒꯤ ꯑꯋꯥꯕ ꯐꯣꯡꯗꯣꯛꯄꯗ ꯁꯔꯨꯛ ꯌꯥꯈꯤꯗꯦ ꯍꯥꯏꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯑꯥꯏꯔꯟ ꯃꯦꯟ ꯑꯣꯐ ꯏꯟꯗꯤꯌꯥ ꯍꯥꯏꯅ ꯈꯪꯅꯕ ꯁꯔꯗꯥꯔ ꯚꯜꯂꯚꯚꯥꯏ ꯄꯇꯦꯜꯒꯤ ꯆꯍꯤ 145ꯁꯨꯕꯒꯤ ꯃꯄꯣꯛ ꯀꯨꯝꯑꯣꯟ ꯅꯤꯡꯁꯤꯡ ꯊꯧꯔꯝꯕꯨ ꯅꯦꯁꯅꯦꯜ ꯌꯨꯅꯤꯇꯤ ꯗꯦ, ꯔꯥꯁꯇ꯭ꯔꯤꯌꯥ ꯑꯦꯛꯇꯥ ꯗꯤꯋꯁ ꯍꯥꯏꯅ ꯄꯥꯂꯟ ꯇꯧꯔꯤ꯫ ꯊꯧꯔꯝ ꯑꯁꯤ ꯁ꯭ꯇꯦꯠ ꯑꯁꯤꯗꯁꯨ ꯉꯁꯤ ꯐꯥꯔꯁ ꯕꯇꯥꯂꯤꯌꯟ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯆꯤꯐ ꯃꯤꯅꯤꯁꯇꯔ ꯑꯦꯟ ꯕꯤꯔꯦꯟꯅ ꯑꯊꯣꯏꯕ ꯃꯤꯊꯨꯡꯂꯦꯟ ꯑꯣꯏꯗꯨꯅ ꯄꯥꯡꯊꯣꯛꯈꯤ꯫ ꯊꯧꯔꯝ ꯑꯗꯨꯗ ꯗꯦꯄꯨꯇꯤ ꯆꯤꯐ ꯃꯤꯅꯤꯁꯇꯔ ꯋꯥꯏ ꯖꯣꯏꯀꯨꯃꯥꯔ, ꯃꯅꯤꯄꯨꯔ ꯒꯚꯔꯟꯃꯦꯟꯠꯀꯤ ꯀꯦꯕꯤꯅꯦꯠ ꯃꯤꯅꯤꯁꯇꯔꯁꯤꯡ, ꯑꯦꯝꯑꯦꯜꯑꯦꯁꯤꯡ, ꯆꯤꯐ ꯁꯦꯀ꯭ꯔꯦꯇꯔꯤ, ꯗꯤꯖꯤꯄꯤ, ꯑꯇꯩ ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯅ ꯁꯔꯨꯛ ꯌꯥꯕꯒ ꯂꯣꯏꯅꯅ ꯆꯤꯐ ꯃꯤꯅꯤꯁꯇꯔꯅ ꯂꯨꯆꯤꯡꯗꯨꯅ ꯅꯦꯁꯅꯦꯜ ꯌꯨꯅꯤꯇꯤꯒꯤ ꯋꯥꯁꯛ ꯂꯧꯃꯤꯟꯅꯈꯤ꯫ ꯊꯧꯔꯝ ꯑꯗꯨꯗ ꯆꯤꯐ ꯃꯤꯅꯤꯁꯇꯔꯅ BSF, CRPF, first battalion Manipur rifles, Imphal ꯋꯦꯁꯀꯤ ꯅꯨꯄꯥ ꯁꯤꯚꯤꯜ ꯄꯨꯂꯤꯁꯁꯤꯡ, 9th IR ꯃꯍꯤꯂꯥ ꯕꯇꯥꯂꯤꯌꯟ ꯑꯃꯗꯤ ꯐꯥꯔꯁ ꯑꯦꯝꯑꯥꯔ, ꯁꯦꯀꯦꯟ ꯑꯦꯝꯑꯥꯔ ꯑꯃꯗꯤ ꯍꯣꯝ ꯒꯥꯔꯗꯀꯤ ꯑꯄꯨꯟꯕ ꯅꯨꯄꯥ ꯅꯨꯄꯤꯒꯤ ꯕꯦꯟ ꯄ꯭ꯂꯥꯇꯨꯟꯁꯀꯤ ꯀꯟꯇꯤꯟꯖꯦꯟꯠ ꯃꯉꯥꯒꯤ ꯃꯥꯔꯆ ꯄꯥꯁꯀꯤ ꯁꯂꯥꯃꯤ ꯑꯣꯛꯈꯤ꯫ ꯉꯁꯤꯒꯤ ꯃꯥꯔꯆ ꯄꯥꯁꯀꯤ ꯄꯦꯔꯦꯗ ꯀꯃꯥꯟꯗꯔ 6th battalion Manipur ꯔꯥꯏꯐꯜꯁꯀꯤ ꯑꯦꯁꯤꯁꯇꯦꯟꯠ ꯀꯃꯥꯟꯗꯦꯟꯠ ꯑꯦꯜ ꯀꯨꯟꯖꯦꯁꯣꯔ ꯁꯔꯃꯅ ꯑꯣꯏꯈꯤ꯫ ꯅꯦꯁꯅꯦꯜ ꯌꯨꯅꯤꯇꯤ ꯗꯦꯒꯤ ꯊꯧꯔꯝꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯆꯍꯤ ꯈꯨꯗꯤꯡꯒꯤ ꯑꯣꯛꯇꯣꯕꯔ 31ꯗ ꯊꯧꯔꯝ ꯑꯁꯤ ꯁꯔꯗꯥꯔ ꯚꯜꯂꯚꯚꯥꯏ ꯄꯇꯦꯜꯅ ꯖꯥꯇꯤ ꯑꯁꯤꯕꯨ ꯁꯦꯝꯒꯠꯅꯕꯒꯤꯗꯃꯛ ꯇꯧꯕꯤꯔꯝꯕ ꯊꯕꯛꯁꯤꯡꯕꯨ ꯏꯀꯥꯏ ꯈꯨꯝꯅꯕ ꯎꯠꯄ ꯑꯣꯏꯅ ꯄꯥꯡꯊꯣꯛꯄꯅꯤ ꯍꯥꯏꯈꯤ꯫ ꯑꯥꯏꯔꯟ ꯃꯦꯟ ꯑꯣꯐ ꯏꯟꯗꯤꯌꯥ ꯍꯥꯏꯅ ꯂꯩꯄꯥꯛꯁꯤꯅ ꯁꯛꯈꯪꯅꯔꯤꯕ ꯁꯔꯗꯥꯔ ꯚꯜꯂꯚꯚꯥꯏ ꯄꯇꯦꯜꯒꯤ 145ꯁꯨꯕ ꯃꯄꯣꯛ ꯀꯨꯝꯑꯣꯟ ꯑꯃꯗꯤ ꯄ꯭ꯔꯥꯏꯝ ꯃꯤꯅꯤꯁꯇꯔ ꯑꯣꯏꯔꯝꯕꯤ ꯏꯟꯗꯤꯔꯥ ꯒꯥꯟꯙꯤ ꯂꯩꯈꯤꯗꯕꯒꯤ 36ꯂꯛꯁꯨꯕ ꯃꯄꯣꯛ ꯀꯨꯝꯑꯣꯟ ꯉꯁꯤ ꯀꯣꯡꯒ꯭ꯔꯦꯁ ꯚꯕꯟꯗ MPCCꯒꯤ ꯄ꯭ꯔꯁꯤꯗꯦꯟꯠ ꯃꯣꯏꯔꯥꯡꯊꯦꯝ ꯑꯣꯀꯦꯟꯗ꯭ꯔꯣꯅ ꯂꯨꯆꯤꯡꯗꯨꯅ ꯄꯥꯡꯊꯣꯛꯈ꯭ꯔꯦ꯫ ꯑꯄꯨꯟꯕꯒꯤ ꯁꯛꯇꯝ ꯉꯥꯛꯄꯗ ꯑꯩꯈꯣꯏ ꯄꯨꯝꯅꯃꯛꯀꯤ ꯊꯧꯗꯥꯡ ꯂꯩ ꯍꯥꯏꯕ ꯑꯆꯦꯠꯄ ꯋꯥꯁꯛꯁꯨ ꯁꯔꯨꯛ ꯌꯥꯈꯤꯕꯁꯤꯡꯅ ꯁꯛꯃꯤꯟꯅꯈꯤ꯫ ꯇꯨꯡꯗ AICC in-charge ꯚꯛꯇ ꯆꯔꯟ ꯗꯥꯁ, CLP leader Okram ꯏꯕꯣꯕꯤ, MPCCꯒꯤ president M ꯑꯣꯀꯦꯟꯗ꯭ꯔꯣ, MPCCꯒꯤ chief whip ꯒꯣꯕꯤꯟꯗꯥꯁ ꯀꯣꯟꯊꯧꯖꯝ ꯌꯥꯎꯅ MPCCꯒꯤ ꯊꯧꯃꯤꯁꯤꯡ, ꯃꯍꯤꯂꯥ ꯁꯦꯕꯥꯗꯜ, ꯐ꯭ꯔꯟꯇꯦꯜ ꯑꯣꯔꯒꯅꯥꯏꯖꯦꯁꯟꯁꯤꯡꯅ ꯁꯔꯨꯛ ꯌꯥꯗꯨꯅ Anti Farmer Bill and Labour Lawꯒꯤ ꯃꯥꯌꯣꯛꯇ ꯌꯥꯅꯤꯡꯗꯕ ꯎꯠꯇꯨꯅ ꯋꯥꯀꯠ ꯃꯤꯐꯝꯁꯨ ꯐꯝꯈꯤ꯫ ꯊꯧꯔꯝꯒ ꯃꯔꯤ ꯂꯩꯅꯅ MPCCꯒꯤ ꯄ꯭ꯔꯁꯤꯗꯦꯟꯠ ꯃꯣꯏꯔꯥꯡꯊꯦꯝ ꯑꯣꯀꯦꯟꯗ꯭ꯔꯣꯅ ꯍꯥꯏꯈꯤꯕꯗ, ꯁꯦꯟꯇꯔ ꯑꯃꯗꯤ ꯁ꯭ꯇꯦꯠ ꯑꯁꯤꯗ ꯄꯥꯜꯂꯤꯕ ꯂꯩꯉꯥꯛ ꯑꯁꯤ ꯆꯤꯟꯕꯥꯟꯗꯅ ꯀꯠꯊꯣꯛꯄ, ꯃꯤꯌꯥꯝꯒꯤꯗꯃꯛ ꯍꯤꯡꯕ ꯁꯥꯔꯒ ꯊꯕꯛꯇꯅ ꯀꯪꯁꯒꯤ ꯁꯛꯂꯣꯟ ꯂꯧꯗꯨꯅ ꯇꯧꯅꯤꯡ ꯇꯧꯅꯤꯡꯕꯇ ꯇꯧꯕꯁꯤ ꯈꯔ ꯇꯣꯛꯄꯤꯔꯣ꯫ ꯏꯁꯥꯅ ꯐꯩ ꯍꯥꯏꯔꯒ ꯌꯥꯕ ꯅꯠꯇꯦ, ꯂꯩꯄꯥꯛ ꯃꯤꯌꯥꯝꯅ ꯐꯩ ꯍꯥꯏꯅ ꯑꯃꯨꯛꯇꯗꯤ ꯍꯥꯏꯍꯟꯁꯤ꯫ ꯆꯍꯤ ꯈꯔ ꯑꯁꯤꯗ ꯑꯣꯜꯂꯛꯂꯤꯕ ꯂꯩꯄꯥꯛ ꯑꯁꯤꯒꯤ ꯑꯑꯣꯟꯕ ꯌꯦꯡꯕꯤꯌꯨ, ꯃꯤꯌꯥꯝꯒꯤ ꯋꯥꯀꯠ ꯇꯥꯕꯤꯌꯨ꯫ ꯑꯣꯏꯖꯕ ꯊꯤꯕꯒꯤ ꯁ꯭ꯀꯤꯝ ꯂꯣ ꯈꯔ ꯁꯦꯝꯂꯒ ꯃꯤꯌꯥꯝꯗ ꯎꯠ ꯆꯥꯏꯕ ꯇꯣꯛꯂꯁꯤ ꯍꯥꯏꯈꯤ꯫ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ, ꯂꯩꯄꯥꯛ ꯑꯁꯤꯒꯤ ꯄ꯭ꯔꯥꯏꯝ ꯃꯤꯅꯤꯁꯇꯔ ꯑꯣꯏꯔꯝꯕꯤ ꯏꯟꯗꯤꯔꯥ ꯒꯥꯟꯙꯤꯅ ꯂꯩꯄꯥꯛꯀꯤ ꯌꯨꯅꯤꯇꯤ ꯑꯃꯗꯤ ꯏꯟꯇꯤꯒ꯭ꯔꯤꯇꯤ ꯉꯥꯛꯅꯕ ꯍꯣꯠꯅꯈꯤ꯫ ꯃꯍꯥꯛꯅ ꯄꯟꯖꯥꯕꯀꯤ ꯑꯃ꯭ꯔꯤꯠꯁꯔꯗ ꯂꯩꯕ ꯒꯣꯜꯗꯟ ꯇꯦꯝꯄꯜꯗ ꯂꯩꯔꯤꯕ ꯂꯥꯜꯍꯧꯕꯁꯤꯡ ꯃꯤꯂꯤꯇꯔꯤ ꯑꯦꯛꯖꯥꯏꯜꯒꯤ ꯑꯣꯔꯗꯔ ꯇꯧꯗꯨꯅ ꯃꯤꯂꯤꯇꯦꯟꯠꯁꯤꯡ ꯇꯛꯈꯥꯏꯈꯤꯕꯁꯤꯡ ꯑꯗꯨꯗꯒꯤ ꯃꯍꯥꯛꯀꯤ ꯁꯦꯀ꯭ꯌꯨꯔꯤꯇꯤ ꯄꯔꯁꯣꯅꯦꯜ ꯑꯃꯅ ꯃꯍꯥꯛꯄꯨ ꯅꯣꯡꯃꯩꯅ ꯀꯥꯞꯇꯨꯅ ꯍꯥꯠꯈꯤ꯫ ꯏꯟꯗꯤꯔꯥꯖꯤꯅ ꯄꯥꯝꯖꯔꯝꯕ ꯂꯩꯄꯥꯛ ꯑꯁꯤꯒꯤ ꯑꯄꯨꯟꯕ ꯁꯛꯇꯝ ꯉꯥꯛꯂꯝꯕ ꯋꯥꯈꯜꯂꯣꯟ ꯑꯗꯨ ꯑꯩꯈꯣꯏꯅ ꯃꯇꯨꯡ ꯏꯟꯁꯤ꯫ ꯋꯥꯐꯝ ꯑꯁꯤ ꯉꯁꯤ ꯍꯥꯟꯅꯒꯤ ꯄ꯭ꯔꯥꯏꯝ ꯃꯤꯅꯤꯁꯇꯔ ꯏꯟꯗꯤꯔꯥ ꯒꯥꯟꯙꯤ ꯂꯩꯈꯤꯗꯕꯒꯤ ꯂꯩꯄꯥꯛ ꯑꯁꯤꯒꯤ ꯁ꯭ꯇꯦꯠꯁꯤꯡꯗ ꯔꯥꯁꯇ꯭ꯔꯤꯌ ꯁꯪꯀꯜꯞ ꯗꯤꯕꯁ ꯄꯥꯡꯊꯣꯛꯄꯒꯨꯝ ꯃꯅꯤꯄꯨꯔꯗꯁꯨ ꯁ꯭ꯇꯦꯠ ꯁꯔꯀꯥꯔꯅ ꯁꯤꯟꯗꯨꯅ ꯁꯦꯀ꯭ꯔꯦꯇꯔꯤꯌꯦꯠ ꯁꯥꯎꯊ ꯕ꯭ꯂꯣꯛꯀꯤ ꯀꯟꯐꯔꯦꯟꯁ ꯍꯣꯜꯗ ꯆꯤꯐ ꯃꯤꯅꯤꯁꯇꯔ ꯑꯃꯗꯤ ꯗꯦꯄꯨꯇꯤ ꯆꯤꯐ ꯃꯤꯅꯤꯁꯇꯔꯅ ꯆꯤꯐ ꯒꯦꯁ ꯑꯃꯁꯨꯡ ꯄ꯭ꯔꯁꯤꯗꯦꯟꯠ ꯑꯣꯏꯗꯨꯅ ꯄꯥꯡꯊꯣꯛꯈꯤꯕꯗ ꯆꯤꯐ ꯃꯤꯅꯤꯁꯇꯔꯅ ꯐꯣꯡꯗꯣꯛꯈꯤꯕꯅꯤ꯫ ꯔꯥꯏꯇꯔꯁ ꯑꯦꯁꯣꯁꯤꯌꯦꯁꯟ ꯀꯛꯆꯤꯡꯅ ꯁꯔꯗꯥꯔ ꯕꯜꯂꯚꯚꯥꯏ ꯄꯇꯦꯜꯒꯤ ꯃꯄꯣꯛ ꯅꯨꯃꯤꯠꯄꯨ ꯅꯤꯡꯁꯤꯡꯗꯨꯅ ꯅꯦꯁꯅꯦꯜ ꯌꯨꯅꯤꯇꯤ ꯗꯦꯒꯤ ꯊꯧꯔꯝꯒ ꯂꯣꯏꯅꯅ ꯃꯅꯤꯄꯨꯔꯤ ꯁꯩꯔꯦꯡꯒꯤ ꯅꯨꯃꯤꯠ ꯄꯥꯂꯟ ꯇꯧꯈ꯭ꯔꯦ꯫ ꯀꯛꯆꯤꯡ ꯈꯨꯟꯌꯥꯏ ꯂꯩꯀꯥꯏ Scheduled Caste Children Dance Training Hallꯗ ꯄꯥꯡꯊꯣꯛꯄ ꯊꯧꯔꯝ ꯑꯗꯨꯗ ꯔꯤꯇꯥꯌꯔꯗ ꯖꯣꯅꯦꯜ ꯑꯦꯗꯨꯀꯦꯁꯟ ꯑꯣꯐꯤꯁꯔ ꯄꯨꯈ꯭ꯔꯝꯕꯝ ꯅꯤꯃꯥꯏꯅ ꯆꯤꯐ ꯒꯦꯁ ꯑꯣꯏꯕꯒ ꯂꯣꯏꯅꯅ ꯔꯥꯏꯇꯔꯁ ꯑꯦꯁꯣꯁꯤꯌꯦꯁꯟ ꯀꯛꯆꯤꯡꯒꯤ ꯄ꯭ꯔꯁꯤꯗꯦꯟꯠ ꯅꯥꯎꯔꯦꯝ ꯏꯕꯣꯇꯣꯝꯕꯤ ꯁꯤꯡꯍ ꯑꯃꯗꯤ Scheduled Caste Children's Cultural Dance Academy ꯀꯛꯆꯤꯡꯒꯤ ꯄ꯭ꯔꯁꯤꯗꯦꯟꯠ ꯅꯥꯎꯔꯦꯝ ꯁꯅꯥꯍꯜ ꯗꯦꯕꯤꯅ ꯗꯥꯏꯁꯇ ꯐꯝꯈꯤ꯫ ꯊꯧꯔꯝꯒꯤ ꯃꯅꯨꯡ ꯆꯟꯅ ꯁꯩꯔꯦꯡ ꯁꯩꯗꯤꯟꯅꯈꯤ꯫ ꯀꯛꯆꯤꯡ ꯗꯤꯁꯇ꯭ꯔꯤꯛ ꯑꯁꯤꯗ ꯉꯁꯤꯁꯨ ꯖꯦꯅꯔꯦꯜ ꯄꯣꯄꯨꯂꯦꯁꯟꯗꯒꯤ ꯃꯤꯑꯣꯏ ꯑꯅꯤ, ꯃꯄꯥꯟꯗꯒꯤ ꯍꯜꯂꯛꯄ ꯑꯃ, ꯑꯄꯨꯟꯕ ꯃꯤꯑꯣꯏ ꯑꯍꯨꯝ ꯅꯧꯅ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯗꯤꯁꯇ꯭ꯔꯤꯛ ꯑꯁꯤꯒꯤ ꯑꯣꯏꯅ ꯑꯄꯨꯟꯕ ꯀꯣꯚꯤꯗ-19 ꯀꯟꯐꯥꯔꯝ ꯀꯦꯁ 521 ꯁꯨꯈ꯭ꯔꯦ꯫ ꯃꯤꯑꯣꯏ ꯑꯅꯤꯅ ꯗꯤꯁꯆꯥꯔꯖ ꯇꯧꯈꯤ꯫ ꯉꯁꯤ ꯅꯨꯡꯊꯤꯜ ꯄꯨꯡ 2 ꯐꯥꯎꯕꯗ ꯂꯩꯈꯤꯕ ꯀꯛꯆꯤꯡ ꯗꯤꯁꯇ꯭ꯔꯤꯛꯀꯤ ꯀꯣꯚꯤꯗ ꯑꯞꯗꯦꯠ ꯔꯤꯄꯣꯔꯠꯇ ꯄꯜꯂꯤꯕꯗꯤ, ꯗꯤꯁꯇ꯭ꯔꯤꯛ ꯑꯁꯤꯗ ꯂꯥꯏꯆꯠ ꯑꯁꯤꯅ ꯃꯤꯑꯣꯏ ꯑꯅꯤ ꯁꯤꯍꯟꯈ꯭ꯔꯦ꯫ ꯀꯟꯇꯦꯟꯃꯦꯟꯠ ꯖꯣꯟ ꯑꯣꯏꯅ ꯃꯐꯝ 10 ꯂꯩꯔꯤ꯫ ꯀꯛꯆꯤꯡꯗ ꯍꯥꯡꯂꯤꯕ ꯀꯣꯚꯤꯗ ꯀꯦꯌꯔ ꯁꯦꯟꯇꯔꯗ ꯍꯧꯖꯤꯛ ꯍꯧꯖꯤꯛ ꯄꯦꯁꯦꯟꯠ 36 ꯂꯩ꯫ ꯄꯦꯁꯦꯟꯠ 35ꯅ ꯇꯣꯉꯥꯟ ꯇꯣꯉꯥꯟꯕ ꯀꯣꯚꯤꯗ ꯀꯦꯌꯔ ꯁꯦꯟꯇꯔꯁꯤꯡꯗ ꯊꯝꯗꯨꯅ ꯂꯥꯌꯦꯡꯂꯤ꯫ ꯀꯛꯆꯤꯡ ꯗꯤꯁꯇ꯭ꯔꯤꯛꯀꯤ ꯑꯄꯨꯟꯕ ꯃꯤꯑꯣꯏ 4,313ꯅ ꯍꯣꯝ ꯀ꯭ꯋꯥꯔꯦꯟꯇꯤꯟ ꯇꯧꯕꯗ ꯃꯤꯑꯣꯏ 3,659ꯒꯤ ꯀ꯭ꯋꯥꯔꯦꯟꯇꯤꯟ ꯃꯄꯨꯡ ꯐꯥꯈ꯭ꯔꯦ꯫ ꯍꯧꯖꯤꯛ ꯃꯤꯑꯣꯏ 654 ꯀ꯭ꯋꯥꯔꯦꯟꯇꯤꯟꯗ ꯂꯩꯔꯤ ꯍꯥꯏꯔꯤ꯫ ꯀꯣꯚꯤꯗ-19 ꯂꯥꯏꯆꯠ ꯑꯁꯤ ꯀꯛꯆꯤꯡ ꯗꯤꯁꯇ꯭ꯔꯤꯛꯀꯤ ꯃꯐꯝ ꯈꯔꯗ ꯁꯟꯗꯣꯔꯛꯄꯗꯒꯤ ꯃꯈꯥ ꯇꯥꯅ ꯁꯟꯗꯣꯔꯛꯇꯅꯕꯒꯤ ꯆꯦꯛꯁꯤꯜ ꯊꯧꯔꯥꯡ ꯂꯧꯈꯠꯄ ꯑꯣꯏꯅ ꯂꯥꯏꯅꯥ ꯂꯥꯏꯆꯠ ꯑꯁꯤꯅ ꯅꯥꯕ ꯃꯤꯑꯣꯏꯁꯤꯡꯅ ꯂꯩꯕ ꯂꯩꯀꯥꯏ ꯄꯔꯦꯡꯁꯤꯡꯗ ꯀꯟꯇꯦꯟꯃꯦꯟꯠ ꯖꯣꯟ ꯂꯥꯎꯊꯣꯛꯇꯨꯅ ꯃꯐꯝꯁꯤꯡ ꯑꯁꯤꯗ ꯆꯪꯊꯣꯛ ꯆꯪꯁꯤꯟ ꯇꯧꯕꯗ ꯑꯊꯤꯡꯕ ꯊꯝꯂꯦ ꯍꯥꯏꯅ ꯗꯤꯁꯇ꯭ꯔꯤꯛ ꯃꯦꯖꯤꯁꯇ꯭ꯔꯦꯠ ꯀꯛꯆꯤꯡ ꯀꯦꯡꯉꯨ ꯖꯨꯔꯤꯡꯂꯥꯅ ꯊꯣꯛꯄ ꯆꯦꯔꯣꯜ ꯑꯃꯅ ꯍꯥꯏꯔꯤ꯫ ꯀꯛꯆꯤꯡ ꯗꯤꯁꯇ꯭ꯔꯤꯛꯀꯤ ꯀꯟꯇꯦꯟꯃꯦꯟꯠ ꯖꯣꯟ ꯂꯥꯎꯊꯣꯛꯈ꯭ꯔꯕ ꯃꯐꯝꯁꯤꯡ ꯑꯗꯨꯗꯤ ꯑꯍꯥꯟꯕꯗ ꯋꯥꯡꯖꯤꯡ ꯈꯨꯅꯧ ꯑꯋꯥꯡ ꯂꯩꯀꯥꯏ, ꯈꯨꯟꯗꯣꯜ, ꯁꯨꯒꯅꯨ ꯋꯥꯉꯨ ꯂꯝꯈꯥꯏꯒꯤ ꯅꯣꯡꯆꯨꯞ ꯅꯣꯡꯄꯣꯛꯇ ꯑꯦꯟ ꯑꯔꯨꯟꯅ ꯂꯩꯔꯤꯕ ꯌꯨꯝ ꯑꯃꯁꯨꯡ ꯃꯥꯒꯤ ꯂꯧꯕꯨꯛ, ꯅꯣꯡꯆꯨꯞꯇ ꯂꯧꯕꯨꯛ, ꯑꯋꯥꯡꯗ ꯑꯣꯏꯅꯥꯝ ꯔꯥꯖꯦꯟꯒꯤ ꯌꯨꯝ ꯏꯪꯈꯣꯜ ꯑꯃꯁꯨꯡ ꯃꯈꯥꯗ ꯅꯣꯡꯃꯥꯏꯊꯦꯝ ꯏꯕꯣꯇꯣꯝꯕꯤꯒꯤ ꯌꯨꯝ ꯏꯪꯈꯣꯜꯅꯤ꯫ ꯑꯅꯤꯁꯨꯕꯗ ꯂꯐꯨꯄꯥꯠ ꯇꯦꯔꯥ ꯑꯔꯣꯡ ꯈꯨꯅꯧꯒꯤ ꯅꯣꯡꯄꯣꯛ ꯊꯪꯕ ꯁꯔꯨꯛꯇ ꯑꯦꯁ ꯄꯕꯤꯇ꯭ꯔꯣꯒꯤ ꯌꯨꯝ ꯏꯪꯈꯣꯜ, ꯅꯣꯡꯆꯨꯞꯇ ꯇꯨꯔꯦꯜ, ꯑꯋꯥꯡꯗ ꯑꯦꯟ ꯚꯩꯒꯒꯤ ꯌꯨꯝ ꯏꯪꯈꯣꯜ, ꯃꯈꯥꯗ ꯑꯦꯁ ꯏꯕꯣꯕꯤꯒꯤ ꯌꯨꯝ ꯏꯪꯈꯣꯜꯅꯤ꯫ ꯑꯍꯨꯝꯁꯨꯕ ꯃꯐꯝꯅ ꯂꯐꯨꯄꯥꯠ ꯇꯦꯔꯥꯒꯤ ꯅꯣꯡꯄꯣꯛ ꯊꯪꯕ ꯁꯔꯨꯛꯇ ꯄꯥꯠ, ꯅꯣꯡꯆꯨꯞꯇ ꯇꯨꯔꯦꯜ, ꯑꯋꯥꯡꯗ ꯑꯦꯜ ꯆꯥꯎꯕꯒꯤ ꯌꯨꯝ ꯏꯪꯈꯣꯜ ꯑꯃꯁꯨꯡ ꯃꯈꯥꯗ ꯑꯦꯁ ꯏꯕꯣꯌꯥꯏꯃꯒꯤ ꯌꯨꯝ ꯏꯪꯈꯣꯜꯅꯤ꯫ ꯃꯔꯤꯁꯨꯕꯗ ꯀꯛꯆꯤꯡ ꯅꯤꯡꯊꯧ ꯂꯩꯀꯥꯏ ꯋꯥꯔꯗ ꯅꯝꯕꯔ 8ꯀꯤ ꯅꯣꯡꯄꯣꯛꯇ ꯅꯤꯡꯊꯧ ꯂꯩꯀꯥꯏ ꯔꯣꯗ, ꯅꯣꯡꯆꯨꯞꯇ ꯇꯤ.ꯑꯩꯆ. ꯃꯙꯨꯆꯟꯗ꯭ꯔꯒꯤ ꯌꯨꯝ ꯏꯪꯈꯣꯜ, ꯑꯋꯥꯡꯗ ꯇꯤ.ꯑꯩꯆ. ꯃꯅꯤꯒꯤ ꯌꯨꯝ ꯏꯪꯈꯣꯜ ꯑꯃꯁꯨꯡ ꯃꯈꯥꯗ ꯇꯤ.ꯑꯩꯆ. ꯔꯥꯃꯦꯁꯣꯔꯒꯤ ꯌꯨꯝ ꯏꯪꯈꯣꯜꯅꯤ꯫ ꯃꯉꯥꯁꯨꯕꯗ ꯀꯛꯆꯤꯡ ꯅꯤꯡꯊꯧ ꯂꯩꯀꯥꯏ ꯋꯥꯔꯗ ꯅꯝꯕꯔ 8 ꯑꯁꯤꯃꯛꯀꯤ ꯅꯣꯡꯄꯣꯛꯇ ꯑꯦꯁ ꯃꯅꯤ ꯗꯦꯕꯤꯒꯤ ꯌꯨꯝ ꯏꯪꯈꯣꯜ, ꯅꯣꯡꯆꯨꯞꯇ ꯑꯦꯟ ꯏꯟꯗꯨꯃꯨꯈꯤꯒꯤ ꯌꯨꯝ ꯏꯪꯈꯣꯜ, ꯑꯋꯥꯡꯗ ꯑꯦꯝ ꯃꯣꯀꯣꯟꯒꯤ ꯌꯨꯝ ꯏꯪꯈꯣꯜ ꯑꯃꯁꯨꯡ ꯃꯈꯥꯗ ꯑꯦꯟ ꯑꯆꯧꯕꯒꯤ ꯌꯨꯝ ꯏꯪꯈꯣꯜꯅꯤ꯫ ꯇꯔꯨꯛꯁꯨꯕꯗ ꯀꯛꯆꯤꯡ ꯈꯨꯟꯌꯥꯏ ꯂꯩꯀꯥꯏꯒꯤ ꯅꯣꯡꯄꯣꯛꯇ ꯂꯦꯠ ꯀꯦ.ꯑꯩꯆ. ꯔꯥꯙꯥꯃꯅꯤꯒꯤ ꯌꯨꯝ ꯏꯪꯈꯣꯜ, ꯅꯣꯡꯆꯨꯞꯇ ꯄꯤ ꯌꯥꯏꯃꯒꯤ ꯌꯨꯝ ꯏꯪꯈꯣꯜ, ꯑꯋꯥꯡꯗ ꯈꯥ ꯃꯅꯤꯄꯨꯔ ꯀꯣꯂꯦꯖ ꯔꯣꯗ ꯑꯃꯁꯨꯡ ꯃꯈꯥꯗ ꯏꯟꯗ꯭ꯔꯥꯅꯤ ꯍꯣꯜ ꯄꯔꯦꯡ ꯃꯃꯥꯡꯅꯤ꯫ ꯉꯁꯤ ꯑꯌꯨꯛ ꯖꯤꯔꯤꯕꯥꯝ ꯗꯤꯁꯇ꯭ꯔꯤꯛ ꯑꯁꯤꯒꯤ ꯕꯥꯕꯨꯄꯥꯔꯥꯗ ꯂꯩꯕ ꯅꯧꯅ ꯁꯥꯈꯤꯕ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ ꯑꯣꯐꯤꯁ ꯕꯤꯜꯗꯤꯡ ꯍꯧꯅꯕꯤ ꯃꯇꯨꯡ ꯏꯟꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯚꯤꯗꯤꯑꯣ ꯀꯟꯐꯔꯦꯟꯁꯀꯤ ꯈꯨꯠꯊꯥꯡꯗ ꯁꯪꯒꯥꯈ꯭ꯔꯦ꯫ ꯁꯪꯒꯥꯕꯒꯤ ꯊꯧꯔꯝ ꯑꯗꯨꯗ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ ꯄ꯭ꯔꯁꯤꯗꯦꯟꯠ ꯑꯦꯟ.ꯖꯤ. ꯕꯤꯁ꯭ꯋꯖꯤꯠ ꯁꯤꯡꯍ, Manipur Food and Industries Corporation Limited, Government of ꯃꯅꯤꯄꯨꯔꯒꯤ ꯚꯥꯏꯁ ꯆꯦꯌꯔꯃꯦꯟ ꯀꯦ. ꯁꯔꯠꯀꯨꯃꯥꯔ ꯁꯤꯡꯍ, ꯖꯤꯂꯥ ꯄꯔꯤꯁꯗꯀꯤ ꯑꯙ꯭ꯌꯛꯁ ꯀꯦ.ꯑꯩꯆ. ꯖꯥꯅꯀꯤ ꯗꯦꯕꯤ, ꯑꯦ.ꯗꯤ.ꯁꯤ. ꯖꯤꯔꯤꯕꯥꯝ ꯑꯦꯟ. ꯕꯪꯀꯤꯝ ꯁꯤꯡꯍ, ꯑꯦꯝ.ꯁꯤ.ꯑꯦꯁ., ꯖꯤꯔꯤꯕꯥꯝꯒꯤ ꯑꯦꯁ.ꯄꯤ. ꯑꯦꯝ. ꯃꯨꯕꯤ ꯁꯤꯡꯍ, ꯑꯦꯝ.ꯄꯤ.ꯑꯦꯁ., ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ ꯐꯥꯎꯟꯗꯔ ꯄ꯭ꯔꯁꯤꯗꯦꯟꯠ ꯑꯦꯜ. ꯕꯤꯔꯖꯤꯠ ꯁꯤꯡꯍ, ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ founder secretary general M. Romeo Singh, senior citizen ꯖꯤꯔꯤꯕꯥꯝꯒꯤ general secretary ꯑꯦꯁ. ꯃꯅꯤꯇꯣꯟ ꯁꯤꯡꯍ ꯑꯃꯗꯤ ꯖꯤꯔꯤꯕꯥꯝ ꯗꯤꯁꯇ꯭ꯔꯤꯛꯀꯤ ꯁꯤ.ꯑꯦꯝ.ꯑꯣ. ꯗꯣꯛꯇꯔ ꯏ. ꯑꯣꯀꯦꯟꯗ꯭ꯔꯣ ꯁꯤꯡꯍꯅ ꯃꯊꯪꯁꯤꯠꯅ ꯆꯤꯐ ꯒꯦꯁ, ꯄ꯭ꯔꯁꯤꯗꯦꯟꯠ ꯑꯃꯗꯤ ꯁ꯭ꯄꯦꯁꯤꯑꯦꯜ ꯒꯦꯁ ꯑꯣꯏꯅ ꯗꯥꯏꯁꯇ ꯐꯝꯈꯤ꯫ ꯃꯅꯤꯄꯨꯔꯒꯤ ꯆꯤꯐ ꯃꯤꯅꯤꯁꯇꯔ ꯑꯦꯟ. ꯕꯤꯔꯦꯟ ꯁꯤꯡꯍꯅ ꯚꯤꯗꯤꯑꯣ ꯀꯟꯐꯔꯦꯟꯁꯀꯤ ꯈꯨꯠꯊꯥꯡꯗ ꯑꯣꯐꯤꯁ ꯕꯤꯜꯗꯤꯡ ꯁꯪꯒꯥꯕ ꯑꯗꯨꯒ ꯃꯔꯤ ꯂꯩꯅꯅ ꯑꯁꯨꯝꯅ ꯍꯥꯏꯈꯤ, ꯖꯤꯔꯤꯕꯥꯝ ꯑꯁꯤ ꯋꯦꯁꯇꯔꯟ ꯒꯦꯠ ꯑꯃꯅꯤ, ꯃꯅꯤꯄꯨꯔꯒꯤꯗꯤ ꯌꯥꯝꯅ ꯃꯔꯨ ꯑꯣꯏꯕ ꯗꯤꯁꯇ꯭ꯔꯤꯛ ꯑꯃꯅꯤ꯫ ꯍꯟꯗꯛ ꯀꯣꯚꯤꯗ-19ꯒꯤ ꯃꯇꯥꯡꯗ ꯖꯤꯔꯤꯕꯥꯝꯒꯤ ꯃꯤꯌꯥꯝꯅ ꯇꯧꯕꯤꯈꯤꯕ ꯃꯌꯥꯝꯕꯨ ꯒꯚꯔꯟꯃꯦꯟꯠꯅ ꯀꯥꯎꯗꯦ ꯍꯥꯏꯈꯤ꯫ ꯏꯪ 2022ꯗ ꯔꯦꯜꯋꯦ ꯏꯝꯐꯥꯜꯗ ꯌꯧꯔꯛꯂꯒꯅꯤ ꯍꯥꯏꯔꯗꯨꯅ ꯖꯤꯔꯤꯕꯥꯝ ꯑꯁꯤ ꯌꯥꯝꯅ ꯃꯔꯨ ꯑꯣꯏꯕ ꯃꯐꯝ ꯑꯣꯏꯕꯅ ꯇ꯭ꯔꯥꯟꯁꯐꯔ ꯄꯣꯁꯇꯤꯡꯗ ꯄꯅꯤꯁꯃꯦꯟꯅꯤ ꯈꯟꯕꯤꯒꯅꯨ, ꯃꯗꯨꯒꯤ ꯃꯥꯌꯣꯛꯇ ꯑꯩꯈꯣꯏꯒꯤ ꯁꯔꯀꯥꯔ ꯑꯁꯤ ꯂꯩ ꯍꯥꯏꯈꯤ꯫ ꯃꯦꯗꯤꯌꯥꯒꯤ ꯄꯥꯡꯒꯜ ꯀꯟꯕ ꯃꯊꯧ ꯇꯥꯏ, ꯃꯦꯗꯤꯌꯥ ꯑꯃꯗꯤ ꯄꯨꯂꯤꯁꯀ ꯄꯨꯟꯅ ꯊꯕꯛ ꯇꯧꯃꯤꯟꯅꯔꯕꯗꯤ ꯍꯦꯟꯅ ꯐꯒꯅꯤ꯫ ꯃꯦꯗꯤꯌꯥꯅ ꯒꯚꯔꯟꯃꯦꯟꯠꯀꯤ ꯃꯊꯛꯇꯗ ꯏꯒꯅꯤ ꯍꯥꯏꯕ ꯂꯩꯇꯦ, ꯑꯐꯕ ꯒꯚꯔꯟꯃꯦꯟꯠꯅ ꯇꯧꯕꯁꯨ ꯃꯦꯗꯤꯌꯥꯁꯤꯡꯅ ꯏꯒꯗꯕꯅꯤ ꯍꯥꯏꯔꯗꯨꯅ ꯃꯦꯗꯤꯌꯥꯅ ꯑꯐꯕ ꯆꯥꯎꯈꯠꯄꯗ ꯖꯤꯔꯤꯕꯥꯝꯗ ꯂꯩꯕꯤꯔꯤꯕ ꯃꯦꯗꯤꯌꯥꯁꯤꯡꯒꯤ ꯆꯥꯎꯔꯕ ꯃꯇꯦꯡ ꯂꯩ ꯍꯥꯏꯔꯗꯨꯅ ꯖꯤꯔꯤꯕꯥꯝꯕꯨ ꯆꯥꯎꯈꯠꯄ ꯄꯨꯔꯛꯅꯕ ꯍꯣꯠꯅꯕꯤꯌꯨ, ꯃꯦꯗꯤꯌꯥꯅꯁꯨ ꯊꯧꯗꯥꯡ ꯂꯧꯕꯤꯌꯨ ꯍꯥꯏꯈꯤ꯫ ꯂꯣꯏꯅꯅ ꯖꯤꯔꯤ ꯇꯤꯄꯥꯏꯃꯨꯛ ꯂꯝꯕꯤ ꯑꯁꯤ ꯁꯦꯝꯅꯕ ꯂꯨꯄꯥ ꯀꯣꯇꯤ 114 ꯔꯣꯝ ꯀꯥꯏꯊꯣꯛꯂꯦ, ꯑꯊꯨꯕꯗ ꯂꯝꯕꯤ ꯁꯦꯝꯕ ꯍꯧꯔꯒꯅꯤ ꯍꯥꯏꯈꯤ꯫ ꯃꯦꯗꯤꯌꯥꯒꯤ ꯃꯇꯥꯡꯗ ꯑꯃꯗꯤ ꯖꯤꯔꯤꯕꯥꯝꯗ ꯂꯩꯔꯤꯕ ꯃꯦꯗꯤꯌꯥꯁꯤꯡꯒꯤ ꯆꯥꯎꯈꯠꯅꯕ ꯍꯣꯠꯅꯕꯗ ꯃꯤꯌꯥꯝꯅꯁꯨ ꯃꯇꯦꯡ ꯄꯥꯡꯕꯤꯅꯕ ꯋꯥꯐꯝꯁꯤꯡꯁꯨ ꯊꯝꯈꯤ꯫ ꯊꯧꯔꯝꯒ ꯃꯔꯤ ꯂꯩꯅꯅ ꯎ ꯄꯥꯝꯕꯤꯁꯤꯡꯁꯨ ꯊꯥꯈꯤ꯫ ꯄꯥꯋꯔ ꯑꯣꯐ ꯄꯣꯏꯇ꯭ꯔꯤ, ꯁꯩꯔꯦꯡꯒꯤ ꯁꯛꯇꯤꯒꯤ ꯂꯨꯆꯤꯡ ꯍꯥꯏꯕꯁꯤꯒꯤ ꯃꯈꯥꯗ ꯖꯨꯅꯤꯌꯔ ꯁꯣꯁꯤꯌꯦꯜ ꯁꯥꯏꯟꯇꯤꯁ ꯍꯕ ꯀꯛꯆꯤꯡꯅ ꯃꯣꯗꯔꯟ ꯄ꯭ꯔꯣꯒ꯭ꯔꯦꯁꯤꯚ ꯑꯦꯀꯥꯗꯃꯤ ꯀꯛꯆꯤꯡꯒ ꯄꯨꯟꯅ ꯁꯤꯟꯗꯨꯅ ꯃꯅꯤꯄꯨꯔꯤ ꯁꯩꯔꯦꯡꯒꯤ ꯅꯨꯃꯤꯠ ꯊꯧꯔꯝ ꯉꯁꯤ ꯀꯛꯆꯤꯡ ꯆꯨꯝꯅꯥꯡ ꯂꯩꯀꯥꯏꯗ ꯂꯩꯕ ꯃꯣꯗꯔꯟ ꯄ꯭ꯔꯣꯒ꯭ꯔꯦꯁꯤꯚ ꯑꯦꯀꯥꯗꯃꯤꯗ ꯄꯥꯡꯊꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯁ꯭ꯄꯦꯁꯤꯌꯦꯜ ꯏꯟꯚꯥꯏꯇꯤ ꯅꯥꯎꯔꯦꯝ ꯅꯕꯆꯟꯗ꯭ꯔꯅ ꯑꯊꯣꯏꯕ ꯃꯤꯊꯨꯡꯂꯦꯟ, ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯗꯣꯛꯇꯔ ꯅꯣꯡꯃꯥꯏꯊꯦꯝ ꯔꯥꯖꯃꯣꯍꯟꯅ ꯊꯧꯔꯝ ꯃꯄꯨ ꯑꯣꯏꯈꯤ꯫ ꯆꯤꯐ ꯃꯤꯅꯤꯁꯇꯔꯒꯤ ꯒ꯭ꯔꯤꯟ ꯃꯅꯤꯄꯨꯔ ꯃꯤꯁꯟꯒꯤ ꯕ꯭ꯔꯥꯟ ꯑꯦꯝꯕꯦꯁꯦꯗꯔ ꯚꯦꯂꯦꯟꯇꯤꯅꯥ ꯑꯦꯂꯥꯡꯕꯝ, ꯄꯗꯃꯔꯠꯅ ꯏꯪꯂꯤꯁ ꯁ꯭ꯀꯨꯜ ꯀꯛꯆꯤꯡꯒꯤ ꯄ꯭ꯔꯤꯟꯁꯤꯄꯥꯜ ꯏꯟꯆꯥꯔꯖ ꯅꯥꯎꯔꯦꯝ ꯕ꯭ꯔꯤꯇꯦꯟ ꯑꯃꯁꯨꯡ ꯑꯦꯂꯥꯌꯟꯁ ꯐꯣꯔ ꯗꯦꯕꯂꯞꯃꯦꯟ ꯑꯜꯇꯔꯅꯦꯇꯤꯚꯁ ꯃꯅꯤꯄꯨꯔ, ꯑꯗꯥꯝꯒꯤ ꯍꯦꯗ ꯑꯣꯐꯤꯁ ꯀꯛꯆꯤꯡꯒꯤ ꯁꯦꯀ꯭ꯔꯦꯇꯔꯤ ꯑꯣꯏꯔꯤꯕ ꯀ꯭ꯂꯥꯏꯃꯦꯠ ꯑꯦꯛꯇꯤꯚꯤꯁ ꯁꯨꯔꯖꯤꯠ ꯈꯦꯇ꯭ꯔꯤꯃꯌꯨꯝꯁꯨ ꯁ꯭ꯄꯦꯁꯤꯌꯦꯜ ꯏꯟꯚꯥꯏꯇꯤ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯗ ꯖꯨꯅꯤꯌꯔ ꯁꯣꯁꯤꯌꯦꯜ ꯁꯥꯏꯟꯇꯤꯁ ꯍꯕ ꯀꯛꯆꯤꯡ ꯀꯟꯁꯜꯇꯦꯟꯠ ꯕꯤꯔꯃꯪꯒꯣꯜ ꯄꯨꯈ꯭ꯔꯝꯕꯝꯅ ꯑꯦꯟꯚꯥꯏꯔꯟꯃꯦꯟꯠ ꯄ꯭ꯔꯣꯇꯦꯛꯁꯟ, ꯑꯦꯗꯨꯀꯦꯁꯟ ꯑꯃꯗꯤ ꯁ꯭ꯄꯣꯔꯠꯁꯇ ꯌꯨꯝꯐꯝ ꯑꯣꯏꯕ ꯄꯣꯁꯇꯔ ꯁꯩꯔꯦꯡ ꯑꯍꯨꯝ, ꯄ꯭ꯔꯥꯅꯥꯌꯥꯝ ꯃꯄꯨꯡ ꯐꯥꯅꯕ ꯊꯧꯔꯥꯡ, ꯑꯁꯦꯡꯕ ꯅꯨꯡꯉꯥꯏꯕ ꯑꯃꯁꯨꯡ ꯌꯣꯏꯕꯨ ꯌꯣꯍꯦꯟꯕ ꯇꯥꯟꯅꯕꯨꯡ ꯐꯣꯡꯈꯤ꯫ ꯌꯦꯡꯈꯣꯝ ꯅꯤꯂꯆꯟꯗ꯭ꯔꯅ ꯏꯕ ꯗꯥꯀꯨ ꯅꯤꯡꯊꯧ ꯍꯦꯔꯥꯆꯟꯗ꯭ꯔ ꯀꯧꯕ ꯂꯥꯏꯔꯤꯛ ꯉꯁꯤ ꯐꯣꯡꯈ꯭ꯔꯦ꯫ ꯁꯥꯍꯤꯇ꯭ꯌ ꯁꯦꯕꯥ ꯁꯃꯤꯇꯤ ꯃꯅꯤꯄꯨꯔ ꯀꯛꯆꯤꯡꯅ ꯁꯤꯟꯗꯨꯅ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯗ ꯄꯥꯡꯊꯣꯛꯈꯤꯕ ꯂꯥꯏꯔꯤꯛ ꯐꯣꯡꯕꯒꯤ ꯊꯧꯔꯝ ꯑꯗꯨꯗ The Historical and Cultural Research Centre ꯏꯝꯐꯥꯜꯒꯤ ꯄ꯭ꯔꯁꯤꯗꯦꯟꯠ ꯅꯥꯎꯔꯦꯕꯝ ꯏꯟꯗ꯭ꯔꯃꯅꯤꯅ ꯑꯊꯣꯏꯕ ꯃꯤꯊꯨꯡ ꯂꯩꯄꯥꯛꯅ ꯁꯛꯈꯪꯅꯔꯕ ꯃꯅꯤꯄꯨꯔꯤ ꯂꯤꯂꯥ ꯏꯕ ꯈꯦꯇ꯭ꯔꯤ ꯁꯅꯥꯖꯥꯎꯕꯅ ꯑꯈꯟꯅꯕ ꯃꯤꯊꯨꯡ ꯑꯃꯗꯤ ꯁꯥꯍꯤꯇ꯭ꯌ ꯁꯦꯕꯥ ꯁꯃꯤꯇꯤ ꯀꯛꯆꯤꯡꯒꯤ ꯄ꯭ꯔꯁꯤꯗꯦꯟꯠ ꯌꯦꯡꯈꯣꯝ ꯀꯦꯡꯕꯅ ꯊꯧꯔꯝ ꯃꯄꯨ ꯑꯣꯏꯅ ꯁꯔꯨꯛ ꯌꯥꯈꯤ꯫ ꯉꯁꯤ ꯐꯣꯡꯈꯤꯕ ꯂꯥꯏꯔꯤꯛꯀꯤ ꯃꯔꯝꯗ ꯃꯆꯥ ꯆꯅꯨ ꯀꯛꯆꯤꯡꯒꯤ ꯄ꯭ꯔꯁꯤꯗꯦꯟꯠ ꯗꯣꯛꯇꯔ ꯑꯦꯟ ꯄ꯭ꯔꯃꯣꯗꯤꯅꯤꯅ ꯋꯥ ꯉꯥꯡꯈꯤ꯫ All India Trade Union Congress, ꯑꯥꯏꯇꯨꯛ ꯂꯤꯡꯈꯠꯈꯤꯕꯒꯤ 100ꯁꯨꯕ ꯀꯨꯝꯑꯣꯟ ꯄꯥꯂꯟ ꯉꯁꯤ ꯑꯣꯛꯇꯣꯕꯔ 31ꯗ BT road ꯏꯝꯐꯥꯜꯗ ꯂꯩꯔꯤꯕ ꯏꯔꯥꯕꯣꯠ ꯚꯕꯟꯗ ꯄꯥꯡꯊꯣꯛꯈ꯭ꯔꯦ꯫ ꯄꯥꯂꯟ ꯊꯧꯔꯝ ꯑꯁꯤꯗ AITUC ꯃꯅꯤꯄꯨꯔꯒꯤ ꯖꯦꯅꯔꯦꯜ ꯁꯦꯀ꯭ꯔꯦꯇꯔꯤ ꯑꯦꯜ ꯁꯣꯇꯦꯟ ꯀꯨꯃꯥꯔ, CITUꯒꯤ ꯂꯨꯆꯤꯡꯕ ꯈꯦꯇ꯭ꯔꯤꯃꯌꯨꯝ ꯁꯥꯟꯇꯥ, TUCCꯒꯤ ꯁꯦꯀ꯭ꯔꯦꯇꯔꯤ ꯈꯣꯝꯗ꯭ꯔꯥꯝ ꯒ꯭ꯌꯥꯅꯦꯁꯣꯔ, All India Road Transport and Motor Workers Union ꯃꯅꯤꯄꯨꯔꯒꯤ ꯄ꯭ꯔꯁꯤꯗꯦꯟꯠ ꯑꯦꯁ ꯃꯪꯂꯦꯝ, ꯃꯅꯤꯄꯨꯔ ꯂꯧꯃꯤ ꯂꯨꯞꯀꯤ ꯋꯥꯔꯀꯤꯡ ꯄ꯭ꯔꯁꯤꯗꯦꯟꯠ ꯑꯦꯁ ꯅꯤꯜꯀꯃꯜ ꯑꯃꯁꯨꯡ ꯚꯦꯇꯔꯥꯟ ꯇ꯭ꯔꯦꯗ ꯌꯨꯅꯤꯌꯅꯤꯁ꯭ꯠ ꯑꯦ ꯂꯥꯂꯥꯅ ꯄ꯭ꯔꯁꯤꯗꯦꯟꯠ ꯃꯦꯝꯕꯔ ꯑꯣꯏꯅ ꯂꯩꯇꯦꯡꯈꯤ꯫ ꯊꯧꯔꯝꯒꯤ ꯀꯤꯅꯣꯠ ꯑꯦꯗ꯭ꯔꯦꯁ ꯄꯤꯔꯗꯨꯅ ꯑꯦꯜ ꯁꯣꯇꯦꯟ ꯀꯨꯃꯥꯔꯅ ꯍꯥꯏ, ꯏꯟꯗꯤꯌꯥꯒꯤ ꯁꯤꯟꯃꯤꯁꯤꯡꯒꯤ ꯏꯍꯥꯟ ꯍꯥꯟꯕ ꯑꯄꯨꯟꯕ ꯑꯁꯤ ꯃꯔꯩꯕꯥꯛ ꯅꯤꯡꯕ ꯂꯥꯂꯥ ꯂꯥꯖꯄꯠ ꯔꯥꯏꯅ ꯏꯍꯥꯟ ꯍꯥꯟꯕ ꯄ꯭ꯔꯁꯤꯗꯦꯟꯠ ꯑꯣꯏꯗꯨꯅ ꯑꯥꯏꯇꯨꯛ ꯑꯁꯤ ꯏꯪ 1920ꯒꯤ ꯑꯣꯛꯇꯣꯕꯔ 31ꯗ ꯏꯟꯗꯁꯇ꯭ꯔꯤꯌꯦꯜ ꯁꯤꯇꯤ ꯕꯣꯝꯕꯦꯗ ꯂꯤꯡꯈꯠꯈꯤꯕꯅꯤ꯫ ꯂꯨꯞ ꯑꯁꯤ ꯂꯤꯡꯈꯠꯂꯛꯄꯗꯒꯤ ꯉꯁꯤ ꯐꯥꯎꯕ ꯂꯩꯄꯥꯛ ꯑꯁꯤꯒꯤ ꯁꯤꯟꯃꯤꯁꯤꯡꯒꯤ ꯇꯣꯡꯖꯅꯕ ꯗꯥꯕꯤ ꯀꯌꯥ ꯇꯥꯟꯗꯨꯅ ꯂꯥꯛꯂꯤ, ꯀꯌꯥ ꯑꯃꯁꯨ ꯐꯪꯈ꯭ꯔꯦ꯫ ꯃꯅꯤꯄꯨꯔꯒꯤ ꯁꯤꯟꯃꯤꯁꯤꯡꯁꯨ ꯂꯨꯞ ꯑꯁꯤꯅ ꯍꯣꯠꯅꯗꯨꯅ ꯇꯣꯡꯖꯕ ꯀꯌꯥ ꯐꯪꯈ꯭ꯔꯦ꯫ ꯍꯧꯖꯤꯛꯁꯨ ꯗꯥꯕꯤ ꯀꯌꯥ ꯑꯃ ꯐꯪꯗꯅ ꯂꯩꯔꯤ꯫ ꯗꯥꯕꯤꯁꯤꯡ ꯑꯁꯤ ꯐꯪꯅꯕ ꯂꯥꯛꯂꯤꯕ ꯊꯥ ꯅꯕꯦꯝꯕꯔ ꯇꯥꯡ 26ꯇ ꯅꯣꯡꯃꯒꯤ ꯑꯣꯏꯕ ꯂꯩꯄꯥꯛ ꯁꯤꯟꯕ ꯊꯨꯡꯅ ꯖꯦꯅꯔꯦꯜ ꯁ꯭ꯇ꯭ꯔꯥꯏꯛ ꯇꯧꯔꯒꯅꯤ꯫ ꯖꯦꯅꯔꯦꯜ ꯁ꯭ꯇ꯭ꯔꯥꯏꯛ ꯑꯁꯤ ꯃꯅꯤꯄꯨꯔꯗꯁꯨ ꯃꯥꯏ ꯄꯥꯛꯅꯕ ꯊꯕꯛ ꯆꯪꯁꯤꯟꯅꯕ ꯊꯧꯔꯝ ꯑꯁꯤꯗ ꯁꯔꯨꯛ ꯌꯥꯔꯤꯕ ꯇ꯭ꯔꯦꯗ ꯌꯨꯅꯤꯌꯟ ꯂꯤꯗꯔꯁꯤꯡꯗ ꯍꯥꯏꯈꯤ ꯑꯃꯗꯤ ꯃꯅꯤꯄꯨꯔꯒꯤ ꯁꯤꯟꯃꯤ ꯃꯤꯌꯥꯝꯅ ꯁꯧꯒꯠꯄꯤꯅꯕꯁꯨ ꯑꯄꯤꯜ ꯇꯧꯈꯤ꯫ ꯁꯨꯃꯥꯡ ꯂꯤꯂꯥꯅ ꯃꯅꯤꯄꯨꯔꯒꯤ ꯁꯣꯁꯥꯏꯇꯤꯗ ꯑꯆꯧꯕ ꯏꯗꯨꯀꯦꯁꯟ ꯑꯃ ꯄꯤꯔꯤ ꯍꯥꯏꯅ ꯍꯥꯟꯅꯒꯤ ꯑꯥꯔꯠꯁ ꯑꯦꯟ ꯀꯜꯆꯔ ꯃꯤꯅꯤꯁꯇꯔ ꯂꯣꯏꯅꯅ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯆꯤꯐ ꯑꯦꯗꯚꯥꯏꯖꯔ ꯗꯣꯛꯇꯔ ꯑꯦꯝ ꯅꯔꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯥꯏꯈꯤꯕꯗ, ꯁꯨꯃꯥꯡ ꯂꯤꯂꯥꯔꯣꯏꯁꯤꯡꯅ ꯍꯣꯡꯗꯣꯛ ꯍꯣꯡꯖꯤꯟ ꯇꯣꯏꯅ ꯇꯧꯔꯤꯕꯁꯤ ꯌꯥꯔꯒꯗꯤ ꯇꯧꯕꯤꯒꯅꯨ, ꯃꯁꯤ ꯁꯨꯃꯥꯡ ꯂꯤꯂꯥ ꯀꯥꯎꯟꯁꯤꯜꯒꯤ ꯅꯤꯌꯣꯝꯁꯤꯡꯕꯨ ꯚꯥꯏꯑꯣꯂꯦꯠ ꯇꯧꯕꯅꯤ ꯍꯥꯏꯅ ꯂꯧꯏ ꯍꯥꯏꯈꯤ꯫ ꯋꯥꯐꯝ ꯑꯁꯤ ꯉꯁꯤ ꯄꯦꯂꯦꯁ ꯀꯝꯄꯥꯎꯟ ꯏꯝꯐꯥꯜꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤꯕ ꯁꯅꯥ ꯂꯩꯄꯥꯛ ꯅꯥꯆꯣꯝ ꯑꯥꯔꯇꯤꯁꯀꯤ 24ꯁꯨꯕ ꯃꯄꯣꯛ ꯀꯨꯝꯑꯣꯟ ꯊꯧꯔꯝꯗ ꯍꯥꯏꯈꯤꯕꯅꯤ꯫ ꯉꯁꯤꯒꯤ ꯊꯧꯔꯝ ꯑꯗꯨꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯄ꯭ꯔꯁꯤꯗꯦꯟꯠ ꯁ꯭ꯔꯤꯃꯇꯤ M ꯄꯨꯔꯅꯤꯃꯥꯁꯤ Leima, former Minister Arts and Culture ꯂꯣꯏꯅꯅ ꯆꯤꯐ ꯑꯦꯗꯚꯥꯏꯖꯔ ꯁꯨꯃꯥꯡ ꯂꯤꯂꯥ ꯀꯥꯎꯟꯁꯤꯜ ꯗꯣꯛꯇꯔ M ꯅꯥꯔꯥ, ꯄꯗꯃꯁ꯭ꯔꯤ ꯋꯥꯔꯦꯞꯄ ꯅꯕꯥ, ꯆꯦꯌꯔꯃꯦꯟ ꯑꯦꯀꯥꯗꯃꯤ ꯁꯕ ꯀꯃꯤꯇꯤ ꯁꯨꯃꯥꯡ ꯂꯤꯂꯥ ꯀꯥꯎꯟꯁꯤꯜ ꯁ꯭ꯔꯤ L ꯇꯔꯄꯣꯟ ꯁꯤꯡꯍ, ꯑꯦꯗꯚꯥꯏꯖꯔ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ PH Gunachandra Sharma, life time president ꯁꯨꯃꯥꯡ ꯂꯤꯂꯥ ꯀꯥꯎꯟꯁꯤꯜ ꯁ꯭ꯔꯤ ꯈꯦꯇ꯭ꯔꯤ ꯖꯨꯒꯦꯟꯗ꯭ꯔꯣ, ꯊꯤꯌꯦꯇꯔ ꯗꯤꯔꯦꯛꯇꯔ ꯁ꯭ꯔꯤ L ꯇꯣꯝ ꯄꯤꯁꯛ ꯁꯤꯡꯍ, ꯄ꯭ꯔꯁꯤꯗꯦꯟꯠ ꯃꯅꯤꯄꯨꯔ ꯁ꯭ꯇꯦꯠ ꯀꯣꯑꯣꯄꯔꯦꯇꯤꯚ ꯌꯨꯅꯤꯌꯟ ꯑꯃꯁꯨꯡ educationist and social activist doctor S ꯃꯅꯥꯎꯇꯣꯟ ꯁꯤꯡꯍꯅ ꯁꯔꯨꯛ ꯌꯥꯈꯤ꯫ ꯂꯣꯏꯅꯅ ꯁꯨꯃꯥꯡ ꯂꯤꯂꯥ ꯁꯪꯂꯦꯟꯒꯤ ꯑꯀꯣꯏꯕꯗꯁꯨ ꯎ ꯆꯥꯔꯥꯁꯤꯡꯁꯨ ꯊꯥꯈꯤ꯫ ꯏꯔꯝꯗꯝ ꯁꯩꯁꯛ ꯂꯨꯞ ꯈꯥ ꯃꯅꯤꯄꯨꯔꯒꯤ ꯇꯔꯦꯠꯁꯨꯕ ꯃꯄꯣꯛ ꯅꯨꯃꯤꯠ ꯊꯧꯔꯝ ꯉꯁꯤ ꯀꯛꯆꯤꯡ ꯗꯤꯁꯇ꯭ꯔꯤꯛꯀꯤ ꯍꯤꯌꯥꯡꯂꯝ ꯂꯥꯏꯄꯥꯉꯜꯕꯗ ꯄꯥꯡꯊꯣꯛꯈ꯭ꯔꯦ꯫ "Mask is better than ventilator, home is better than ICU" ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯑꯦꯂꯥꯡꯕꯝ ꯁ꯭ꯌꯥꯝꯁꯨꯟꯗꯔ, ꯄ꯭ꯔꯁꯤꯗꯦꯟꯠ ꯏꯔꯝꯗꯝ ꯁꯩꯁꯛ ꯂꯨꯞ ꯈꯥ ꯃꯅꯤꯄꯨꯔ, ꯆꯥꯟꯗꯝ ꯈꯣꯃꯩ, ꯂꯦꯛꯆꯔꯔ ꯀꯛꯆꯤꯡ ꯍꯥꯌꯔ ꯁꯦꯀꯦꯟꯗꯔꯤ ꯁ꯭ꯀꯨꯜ ꯑꯃꯁꯨꯡ ꯄ꯭ꯔꯐꯨꯜꯂꯣ ꯁꯒꯣꯜꯁꯦꯝ, ꯀꯝꯃ꯭ꯌꯨꯅꯤꯇꯤ ꯄ꯭ꯔꯣꯒ꯭ꯔꯥꯝ ꯁꯦꯀ꯭ꯔꯦꯇꯔꯤ, ꯔꯦꯗꯤꯑꯣ ꯂꯣꯛꯇꯥꯛ ꯎꯆꯤꯋꯥ ꯑꯍꯨꯝꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯊꯧꯕꯥꯜ ꯗꯤꯁꯇ꯭ꯔꯤꯛꯀꯤ ꯋꯥꯡꯖꯤꯡꯗ ꯂꯩꯕ ꯁꯅꯥꯃꯍꯤ ꯂꯥꯏꯅꯤꯡ ꯂꯨꯞ SLL ꯂꯤꯡꯈꯠꯈꯤꯕꯒꯤ ꯑꯅꯤꯔꯛꯁꯨꯕ ꯃꯄꯣꯛ ꯀꯨꯝꯑꯣꯟ ꯊꯧꯔꯝ ꯉꯁꯤ ꯋꯥꯡꯖꯤꯡ ꯋꯥꯡꯈꯩꯗ ꯂꯩꯕ ꯃꯣꯏꯔꯥꯡꯃꯌꯨꯝ ꯏꯕꯣꯝꯆꯥ ꯃꯩꯇꯩꯒꯤ ꯌꯨꯝꯗ ꯄꯥꯡꯊꯣꯛꯈ꯭ꯔꯦ꯫ ꯀꯣꯚꯤꯗ-19 ꯂꯥꯏꯆꯠꯅ ꯃꯔꯝ ꯑꯣꯏꯔꯒ ꯊꯧꯔꯝ ꯑꯗꯨ ꯂꯥꯏꯅꯤꯡ ꯂꯥꯏꯁꯣꯜꯒ ꯂꯣꯏꯅꯅ ꯃꯆꯨ ꯇꯔꯦꯠꯀꯤ ꯐꯤꯔꯥꯜ ꯆꯤꯡꯈꯠꯂꯒ ꯏꯆꯝ ꯆꯝꯅ ꯂꯣꯏꯁꯤꯟꯈꯤ꯫ ꯉꯁꯤꯒꯤ ꯃꯄꯣꯛ ꯀꯨꯝꯑꯣꯟꯒꯤ ꯃꯆꯨ ꯇꯔꯦꯠꯀꯤ ꯐꯤꯔꯥꯜ ꯑꯗꯨ ꯂꯨꯞ ꯑꯁꯤꯒꯤ ꯄ꯭ꯔꯁꯤꯗꯦꯟꯠ ꯃꯥꯏꯕꯝ ꯑꯃꯨꯕ ꯃꯩꯇꯩꯅ ꯆꯤꯡꯈꯠꯇꯨꯅ ꯑꯇꯤꯌꯥꯗ ꯄꯥꯏꯍꯟꯈꯤ꯫ ꯗꯦꯁꯥꯝꯅ ꯇꯤꯆꯔꯁ ꯑꯦꯗꯨꯀꯦꯁꯟ ꯏꯟꯁꯇꯤꯇ꯭ꯌꯨꯁꯟꯁꯤꯡꯒꯤ ꯃꯊꯛꯇ ꯌꯦꯡꯁꯤꯟꯗꯨꯅ ꯊꯤꯒꯠꯍꯟꯅꯕ ꯁꯦꯟꯇ꯭ꯔꯦꯜ ꯚꯤꯖꯤꯂꯦꯟꯁ ꯀꯃꯤꯁꯟꯗ ꯑꯏꯕ ꯆꯦ ꯊꯥꯗꯨꯅ ꯋꯥꯀꯠꯈ꯭ꯔꯦ꯫ ꯉꯁꯤ ꯀ꯭ꯋꯥꯀꯩꯊꯦꯜꯗ ꯂꯩꯕ ꯗꯦꯁꯥꯝꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯗꯦꯁꯥꯝꯒꯤ ꯖꯦꯅꯔꯦꯜ ꯁꯦꯀ꯭ꯔꯦꯇꯔꯤ L ꯂꯝꯌꯥꯟꯕ ꯃꯩꯇꯩꯅ ꯍꯥꯏ, ꯃꯅꯤꯄꯨꯔ ꯈꯨꯟꯅꯥꯏ ꯀꯟꯅꯕꯒꯤꯗꯃꯛ ꯗꯦꯁꯥꯝꯅ ꯑꯣꯖꯥꯁꯤꯡꯗ ꯑꯆꯧꯕ ꯃꯤꯠꯌꯦꯡ ꯊꯝꯗꯨꯅ ꯂꯥꯛꯈꯤ꯫ ꯑꯣꯖꯥꯁꯤꯡꯇꯅ ꯈꯨꯟꯅꯥꯏ ꯑꯁꯤ ꯁꯦꯝꯗꯣꯛꯄ ꯉꯝꯒꯅꯤ, ꯈꯨꯟꯅꯥꯏꯒꯤ ꯑꯀꯤꯕꯁꯤꯡ ꯃꯥꯡꯍꯟꯗꯨꯅ ꯈꯨꯟꯅꯥꯏ ꯀꯟꯒꯅꯤ ꯍꯥꯏꯕꯁꯤꯗ ꯊꯥꯖꯕꯅ ꯑꯣꯖꯥ ꯑꯣꯏꯒꯗꯕꯁꯤꯡꯕꯨ ꯇꯥꯛꯄꯤ ꯇꯝꯕꯤꯕꯒꯤ ꯊꯕꯛ ꯇꯧꯒꯗꯧꯔꯤꯕ ꯇꯤꯆꯔ ꯏꯗꯨꯀꯦꯁꯟꯁꯤꯡꯗ ꯗꯦꯁꯥꯝꯅ ꯑꯀꯟꯕ ꯃꯤꯠꯌꯦꯡ ꯆꯪꯂꯒ ꯂꯥꯛꯈꯤꯕꯅꯤ ꯍꯥꯏꯅ ꯃꯍꯥꯛꯅ ꯃꯈꯥ ꯇꯥꯅ ꯍꯥꯏꯈꯤ꯫ ꯔꯥꯁꯇ꯭ꯔꯤꯌꯥ ꯑꯦꯛꯇꯥ ꯗꯤꯋꯁ 2020 ꯄꯥꯂꯟ ꯊꯧꯔꯝ ꯑꯁꯤ ꯀꯛꯆꯤꯡ DC ꯑꯣꯐꯤꯁꯇꯁꯨ A Roman Singh, SDO ꯋꯥꯏꯈꯣꯡꯅ ꯂꯨꯆꯤꯡꯗꯨꯅ ꯄꯥꯡꯊꯣꯛꯈ꯭ꯔꯦ ꯍꯥꯏꯔꯤ꯫ ꯊꯧꯔꯝ ꯑꯗꯨꯗ ꯁꯔꯨꯛ ꯌꯥꯈꯤꯕꯁꯤꯡꯅ ꯂꯩꯄꯥꯛꯁꯤꯒꯤ ꯑꯄꯨꯟꯕꯒꯤ ꯑꯃꯗꯤ ꯑꯃꯠꯇ ꯑꯣꯏꯕꯒꯤ ꯁꯛꯇꯝ ꯉꯥꯛꯄꯗ ꯀꯠꯊꯣꯛꯄꯒ ꯂꯣꯏꯅꯅ ꯁꯔꯨꯛ ꯌꯥꯒꯅꯤ ꯍꯥꯏꯕꯒꯤ ꯋꯥꯁꯛ ꯂꯧꯃꯤꯟꯅꯔꯗꯨꯅ ꯂꯩꯄꯥꯛ ꯑꯁꯤꯒꯤ ꯃꯤꯄꯨꯝ ꯈꯨꯗꯤꯡꯗ ꯄꯥꯎꯖꯦꯜ ꯑꯁꯤ ꯌꯧꯍꯟꯒꯅꯤ ꯑꯃꯗꯤ ꯁꯔꯗꯥꯔ ꯚꯜꯂꯚꯚꯥꯏ ꯄꯇꯦꯜꯒꯤ ꯃꯪꯂꯥꯟ ꯑꯃꯁꯨꯡ ꯊꯕꯛꯁꯤꯡꯗ ꯂꯩꯄꯥꯛ ꯑꯁꯤꯒꯤ ꯑꯃꯠꯇ ꯑꯣꯏꯕꯒꯤ ꯋꯥꯈꯜꯂꯣꯟꯅ ꯋꯥꯁꯛ ꯑꯁꯤ ꯂꯧꯕꯅꯤ ꯑꯃꯗꯤ ꯂꯩꯄꯥꯛ ꯑꯁꯤꯒꯤ ꯉꯥꯛ ꯁꯦꯟꯕꯒꯤ ꯂꯝꯗ ꯊꯃꯣꯏ ꯁꯦꯡꯅ ꯊꯧꯗꯥꯡ ꯂꯧꯅꯕꯒꯤ ꯋꯥꯔꯦꯞ ꯂꯧꯔꯦ ꯍꯥꯏꯕ ꯋꯥꯔꯣꯜꯁꯤꯡ ꯄꯟꯗꯨꯅ ꯋꯥꯁꯛꯈꯤ ꯍꯥꯏꯔꯤ꯫ ꯇꯤꯟ ꯀꯥꯡꯁꯤꯡꯅ ꯁꯟꯗꯣꯛꯄ ꯂꯥꯏꯅꯥꯁꯤꯡꯗꯒꯤ ꯉꯥꯛꯊꯣꯛꯅꯕꯒꯤꯗꯃꯛ district malaria officer Thoubal doctor Y ꯅꯣꯀꯨꯜꯒꯤ ꯂꯨꯆꯤꯡ ꯃꯈꯥꯗ District Vector Borne Disease Control Programme ꯊꯧꯕꯥꯜꯒꯤ ꯁ꯭ꯇꯥꯐꯁꯤꯡꯅ ꯄ꯭ꯔꯥꯏꯃꯥꯔꯤ ꯍꯦꯜꯊ ꯁꯕ ꯁꯦꯟꯇꯔ ꯈꯣꯏꯔꯣꯝ ꯀꯦꯀ꯭ꯔꯨꯅ ꯀꯣꯜꯂꯤꯕ ꯂꯩꯀꯥꯏꯁꯤꯡꯗꯒꯤ ꯈꯟꯒꯠꯂꯕ ꯕꯦꯅꯤꯐꯤꯁꯔꯤꯁꯤꯡꯗ ꯍꯤꯗꯥꯛ ꯂꯨꯞꯊꯣꯛꯂꯕ ꯀꯥꯡꯈꯜꯁꯤꯡ ꯌꯥꯏꯔꯤꯄꯣꯛ ꯀꯦꯀ꯭ꯔꯨ ꯃꯜꯇꯤꯄꯔꯄꯁ ꯀꯝꯃ꯭ꯌꯨꯅꯤꯇꯤ ꯍꯣꯜꯗꯒꯤ ꯑꯆꯝꯕ ꯊꯧꯔꯝ ꯑꯃꯒ ꯂꯣꯏꯅꯅ ꯌꯦꯟꯊꯣꯛꯈ꯭ꯔꯦ꯫ ꯅꯦꯁꯅꯦꯜ ꯔꯨꯔꯦꯜ ꯍꯦꯜꯊ ꯃꯤꯁꯟ ꯑꯃꯁꯨꯡ National Vector Borne Disease Control Programme, NVBDCPꯒꯤ ꯃꯈꯥꯗ ꯀꯥꯡꯈꯜ ꯌꯦꯟꯊꯣꯛꯄꯒꯤ ꯊꯧꯔꯝ ꯑꯗꯨꯗ ꯌꯥꯏꯔꯤꯄꯣꯛ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 7ꯀꯤ ꯀꯥꯎꯟꯁꯤꯂꯔ G Ingocha Sharma, ward number 8ꯒꯤ councillor K ꯏꯇꯣ ꯁꯤꯡꯍ, ꯂꯩꯀꯥꯏ ꯑꯗꯨꯒꯤ ꯑꯍꯜ ꯑꯣꯏꯔꯕꯁꯤꯡ ꯂꯥꯏꯁ꯭ꯔꯝ ꯅꯤꯂꯣ ꯁꯤꯡꯍ, ꯂꯣꯡꯖꯝ ꯒꯝꯚꯤꯔ ꯁꯤꯡꯍ, ꯂꯣꯡꯖꯝ ꯌꯥꯏꯃ ꯑꯃꯗꯤ ꯁꯣꯔꯥꯏꯁꯝ ꯇꯣꯝꯕꯤ ꯁꯤꯡꯍꯅ ꯄ꯭ꯔꯦꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯖꯝꯃꯨ ꯑꯃꯁꯨꯡ ꯀꯥꯁꯃꯤꯔꯒꯤ ꯄꯨꯜꯋꯥꯃꯥꯗ ꯁꯍꯤꯗ ꯑꯣꯏꯈ꯭ꯔꯕꯁꯤꯡꯒꯤꯗꯃꯛꯇ ꯂꯩꯄꯥꯛ ꯑꯁꯤꯅ ꯑꯋꯥꯕ ꯐꯣꯡꯗꯣꯛꯇꯨꯅ ꯇꯦꯡꯊꯥꯈꯤꯕ ꯃꯇꯝꯗ ꯑꯣꯄꯣꯖꯤꯁꯟ ꯄꯥꯔꯇꯤꯁꯤꯡꯗꯤ ꯌꯥꯎꯈꯤꯗꯦ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯤꯙꯈ꯭ꯔꯦ꯫ ꯍꯧꯈꯤꯕ ꯆꯍꯤꯗ ꯄꯨꯜꯋꯥꯃꯥꯗ ꯌꯦꯛꯅꯕꯅ ꯑꯦꯇꯦꯛ ꯆꯠꯊꯗꯨꯅ ꯄꯦꯔꯥꯃꯤꯂꯤꯇꯔꯤ ꯄꯔꯁꯣꯅꯦꯜ 40 ꯁꯤꯈꯤꯕꯅꯤ꯫ ꯒꯨꯖꯔꯥꯠꯀꯤ ꯀꯦꯕꯥꯗꯤꯌꯥꯗ ꯂꯩꯕ ꯁ꯭ꯇꯦꯆꯨ ꯑꯣꯐ ꯌꯨꯅꯤꯇꯤꯒꯤ ꯑꯦꯛꯇꯥ ꯗꯤꯕꯁ ꯄꯦꯔꯦꯗꯇ ꯋꯥ ꯉꯥꯡꯕꯗ ꯄ꯭ꯔꯥꯏꯝ ꯃꯤꯅꯤꯁꯇꯔ ꯃꯣꯗꯤꯅ ꯑꯣꯄꯣꯖꯤꯁꯟꯕꯨ ꯁꯤꯙꯈꯤꯕꯅꯤ꯫ ꯂꯩꯄꯥꯛ ꯑꯁꯤꯅ ꯑꯋꯥꯕ ꯐꯣꯡꯗꯣꯛꯈꯤꯕ ꯃꯇꯝꯗ ꯌꯥꯎꯈꯤꯗꯕ ꯃꯤꯑꯣꯏꯁꯤꯡ ꯑꯗꯨ ꯂꯩꯄꯥꯛ ꯑꯁꯤꯅ ꯀꯩꯗꯧꯅꯨꯡꯗ ꯀꯥꯎꯕ ꯂꯩꯔꯣꯏ ꯍꯥꯏꯈꯤ꯫ ꯇꯦꯔꯣꯔꯤꯖꯝꯅ ꯀꯤꯍꯜꯂꯛꯂꯤꯕ ꯑꯁꯤꯒꯤ ꯃꯥꯌꯣꯛꯇ ꯃꯥꯂꯦꯝꯒꯤ ꯃꯤꯌꯥꯝꯅ ꯄꯨꯟꯅ ꯂꯦꯞꯇꯨꯅ ꯊꯦꯡꯅꯕ ꯇꯥꯏ꯫ ꯇꯦꯔꯣꯔꯤꯖꯝ ꯊꯦꯡꯅꯕꯗ ꯃꯔꯥꯜ ꯂꯩꯖꯗꯕ ꯃꯤꯑꯣꯏ ꯂꯤꯁꯤꯡ ꯂꯤꯁꯤꯡꯒꯤ ꯄꯨꯟꯁꯤ ꯂꯣꯝꯈ꯭ꯔꯕꯅꯤ꯫ ꯂꯩꯄꯥꯛ ꯑꯁꯤꯗ ꯁꯥꯟꯇꯤ ꯑꯃꯁꯨꯡ ꯑꯃꯠꯇ ꯑꯣꯏꯕꯒꯤ ꯁꯛꯇꯝ ꯁꯥꯒꯠꯃꯤꯟꯅꯕ ꯍꯣꯠꯅꯁꯤ ꯍꯥꯏꯅ ꯄ꯭ꯔꯥꯏꯝ ꯃꯤꯅꯤꯁꯇꯔ ꯃꯣꯗꯤꯅ ꯃꯤꯌꯥꯝꯗ ꯑꯄꯤꯜ ꯇꯧꯈꯤ꯫ ꯖꯝꯃꯨ ꯑꯃꯁꯨꯡ ꯀꯥꯁꯃꯤꯔꯗꯒꯤ ꯈꯥꯖꯤꯟꯗꯨꯅ ꯊꯝꯂꯝꯕ ꯄꯜ ꯀꯌꯥ ꯂꯧꯊꯣꯛꯈ꯭ꯔꯕꯒꯤ ꯃꯇꯨꯡꯗ ꯗꯦꯕꯂꯞꯃꯦꯟꯠꯀꯤ ꯃꯥꯏꯀꯩꯗ ꯆꯪꯁꯤꯜꯂꯛꯂꯤꯕꯅꯤ꯫ ꯂꯧꯃꯤꯁꯤꯡ, ꯁꯤꯟꯃꯤꯁꯤꯡ ꯑꯃꯁꯨꯡ ꯂꯥꯏꯔꯕꯁꯤꯡ ꯌꯥꯏꯐꯅꯕꯒꯤꯗꯃꯛ ꯁꯔꯀꯥꯔꯅ ꯊꯕꯛ ꯄꯥꯏꯈꯠꯂꯤ ꯍꯥꯏꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠ ꯑꯁꯤꯗꯁꯨ ꯔꯥꯁꯇ꯭ꯔꯤꯌꯥ ꯑꯦꯛꯇꯥ ꯗꯤꯋꯁ ꯄꯥꯂꯟ ꯊꯧꯔꯝ ꯑꯃꯁꯨꯡ ꯔꯥꯁꯇ꯭ꯔꯤꯌꯥ ꯁꯪꯀꯜꯞ ꯗꯤꯋꯁ ꯄꯥꯂꯟ ꯊꯧꯔꯝ ꯄꯥꯡꯊꯣꯛꯈ꯭ꯔꯦ꯫ ꯑꯣꯜ ꯖꯤꯔꯤꯕꯥꯝ ꯋꯥꯔꯀꯤꯡ ꯖꯔꯅꯦꯂꯤꯁ ꯌꯨꯅꯤꯌꯟꯒꯤ office building Chief Minister N ꯕꯤꯔꯦꯟꯅ video conference ꯈꯨꯠꯊꯥꯡꯗ ꯁꯪꯒꯥꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯣꯄꯣꯖꯤꯁꯟ ꯄꯥꯔꯇꯤꯁꯤꯡ ꯄꯨꯜꯋꯥꯃꯥꯒꯤ ꯁꯍꯤꯗꯁꯤꯡꯒꯤ ꯑꯋꯥꯕ ꯐꯣꯡꯗꯣꯛꯄꯗ ꯁꯔꯨꯛ ꯌꯥꯈꯤꯗꯦ ꯍꯥꯏꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫